ꯍꯨꯌꯦꯂꯟ ꯄꯥꯎꯒꯤ ꯏꯗꯤꯇꯣꯔꯤꯌꯦꯜ ꯋꯥꯔꯣꯜ ꯄꯥꯊꯣꯛꯆꯔꯤ ꯆꯌꯣꯜ ꯑꯅꯤꯒꯤ ꯃꯇꯨꯡꯗ ꯇꯣꯉꯥꯟꯕ ꯑꯦꯗꯃꯤꯅꯤꯁꯇ꯭ꯔꯦꯁꯟ ꯍꯨꯏꯅꯥꯎ ꯃꯆꯥ ꯆꯥꯜꯂꯒ ꯂꯩꯇꯣꯜ ꯂꯦꯛꯂꯛꯄ ꯁꯣꯏꯗꯕꯅꯤ ꯃꯦ 3ꯗꯒꯤ ꯍꯧꯔꯛꯂꯤꯕ ꯑꯇꯝꯅꯅ ꯃꯩꯇꯩ ꯐꯨꯔꯨꯞꯇ ꯑꯣꯟꯁꯤꯟꯅꯕ ꯆꯠꯊꯔꯛꯂꯤꯕ ꯇꯝꯊꯤꯔꯕ ꯂꯥꯟ ꯑꯁꯤꯒꯤ ꯃꯊꯧ ꯁꯪꯂꯤꯕ ꯆꯨꯔꯥꯆꯥꯟꯄꯨꯔꯗ ꯕꯦꯖ ꯇꯧꯕ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ ITLFꯀꯤ ꯖꯦꯅꯔꯦꯜ ꯁꯦꯀ꯭ꯔꯦꯇꯔꯤ ꯃꯨꯋꯥꯟ ꯇꯣꯝꯕꯤꯡꯅ ꯅꯕꯦꯝꯕꯔ 15ꯗ ꯗꯤꯁꯇ꯭ꯔꯤꯛ ꯑꯁꯤꯗ ꯄꯥꯡꯊꯣꯛꯈꯤꯕ ꯃꯤꯌꯥꯝꯒꯤ ꯔꯦꯂꯤ ꯑꯃꯒ ꯃꯔꯤ ꯂꯩꯅꯅ ꯄꯥꯡꯊꯣꯛꯈꯤꯕ ꯋꯥꯐꯝꯗ ꯃꯈꯣꯏꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤ ꯊꯥ 6 ꯍꯦꯟꯖꯤꯜꯂꯛꯂꯦ ꯍꯧꯖꯤꯛ ꯐꯥꯎꯕꯗ ꯏꯟꯗꯤꯌꯥ ꯂꯩꯉꯥꯛꯅ ꯗꯤꯃꯥꯟ ꯑꯁꯤ ꯄꯤꯒꯅꯤ ꯅꯠꯇ꯭ꯔꯒ ꯄꯤꯔꯣꯏ ꯍꯥꯏꯕꯒꯤ ꯂꯩꯈꯥꯏ ꯇꯥꯕ ꯋꯥꯐꯝ ꯐꯣꯡꯗꯣꯔꯛꯇ꯭ꯔꯦ ꯃꯔꯝ ꯑꯁꯤꯅ ꯅꯕꯦꯝꯕꯔ 15ꯗꯒꯤ ꯍꯧꯔꯗꯨꯅ ꯆꯌꯣꯜ ꯑꯅꯤꯒꯤ ꯃꯅꯨꯡꯗ ꯏꯟꯗꯤꯌꯥ ꯂꯩꯉꯥꯛꯀꯤ ꯃꯥꯏꯀꯩꯗꯒꯤ ꯆꯞ ꯆꯥꯕ ꯋꯥꯐꯝ ꯑꯃ ꯐꯣꯡꯗꯣꯔꯛꯇ꯭ꯔꯕꯗꯤ ꯄꯤꯔꯤꯕ ꯃꯇꯝ ꯑꯁꯤꯒꯤ ꯃꯇꯨꯡꯗꯒꯤ ꯆꯤꯟ ꯀꯨꯀꯤ ꯃꯤꯖꯣ ꯑꯃꯁꯨꯡ ꯖꯧꯁꯤꯡꯅ ꯈꯨꯟꯗꯥꯕ ꯃꯐꯝꯁꯤꯡꯗ ꯇꯣꯉꯥꯟꯕ ꯂꯩꯉꯥꯛꯂꯣꯟ ꯆꯠꯅꯍꯟꯅꯕ ꯍꯧꯔꯒꯅꯤ ꯂꯩꯉꯥꯛꯂꯣꯟ ꯑꯁꯤꯒꯤ ꯃꯅꯨꯡꯗ ꯍꯦꯜꯊ ꯑꯃꯁꯨꯡ ꯃꯦꯗꯤꯀꯦꯜ ꯀꯦꯌꯔ ꯌꯥꯎꯅ ꯑꯇꯩ ꯃꯊꯧ ꯇꯥꯕ ꯍꯤꯔꯝ ꯈꯨꯗꯤꯡꯃꯛꯁꯨ ꯁꯨꯅ ꯂꯩꯗꯨꯅ ꯇꯣꯉꯥꯟꯕ ꯑꯦꯗꯃꯤꯅꯤꯁꯇ꯭ꯔꯦꯁꯟ ꯆꯂꯥꯏꯖꯔꯒꯅꯤ ꯍꯥꯏꯅ ꯂꯥꯎꯊꯣꯛꯈ꯭ꯔꯦ ꯃꯇꯥꯡꯁꯤꯗ ꯄꯟꯕ ꯌꯥꯔꯤꯕꯗꯤ ꯃꯅꯤꯄꯨꯔ ꯑꯃꯁꯨꯡ ꯏꯟꯗꯤꯌꯥ ꯂꯩꯉꯥꯛꯀꯤ ꯁꯁꯄꯦꯟꯁꯟ ꯑꯣꯐ ꯑꯣꯄꯔꯦꯁꯟ ꯁꯨ ꯇꯧꯅꯔꯛꯂꯤꯕ UPF ꯑꯃꯁꯨꯡ KNOꯅ ꯀꯣꯟꯁꯤꯟꯕ ꯀꯨꯀꯤ ꯂꯥꯜꯍꯧꯂꯨꯞꯁꯤꯡꯒ ꯏꯟꯗꯤꯌꯥ ꯂꯩꯉꯥꯛꯀ ꯋꯥꯔꯤ ꯁꯥꯟꯅꯕꯗ ꯑꯆꯧꯕ ꯊꯧꯗꯥꯡ ꯂꯧꯔꯛꯂꯤꯕ ꯏꯟꯇꯔꯂꯣꯀ꯭ꯌꯨꯇꯔ AK ꯃꯤꯁ꯭ꯔꯥ ꯅꯨꯃꯤꯠ ꯈꯔꯅꯤꯒꯤ ꯃꯃꯥꯡꯗ ꯑꯈꯟꯅꯕ ꯐ꯭ꯂꯥꯏꯠ ꯑꯃꯅ ꯏꯝꯐꯥꯜꯗ ꯂꯥꯛꯂꯝꯈꯤꯕꯅꯤ ꯃꯍꯥꯛꯅ ꯆꯨꯔꯥꯆꯥꯟꯄꯨꯔꯗ ꯑꯅꯤꯔꯛ ꯆꯠꯄꯒ ꯂꯣꯏꯅꯅ ITLF ꯌꯥꯎꯅ ꯆꯨꯔꯥꯆꯥꯟꯄꯨꯔꯗ ꯕꯦꯖ ꯇꯧꯕ ꯀꯨꯀꯤ ꯐꯨꯔꯨꯞꯁꯤꯡꯒꯤ ꯂꯨꯞꯁꯤꯡꯒ ꯀ꯭ꯂꯣꯖ ꯗꯣꯔ ꯃꯤꯐꯝ ꯐꯥꯎꯕ ꯄꯥꯡꯊꯣꯛꯇꯨꯅ ꯋꯥꯔꯤ ꯁꯥꯟꯅꯈꯤꯕꯅꯤ ꯍꯧꯖꯤꯛꯅ ꯃꯍꯥꯛ ꯆꯠꯈꯤꯕꯒ ꯄꯟꯊꯗꯅ ꯅꯕꯦꯝꯕꯔ 15ꯗ ꯆꯨꯔꯥꯆꯥꯟꯄꯨꯔꯒꯤ ꯇꯨꯏꯕꯣꯡꯗ ꯂꯩꯕ ꯋꯥꯜ ꯑꯣꯐ ꯔꯤꯃꯦꯝꯕꯔꯦꯟꯁ ꯇꯝꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝ 3ꯗꯒꯤ ꯂꯥꯛꯅꯈꯤꯕ ꯃꯥꯁ ꯔꯦꯂꯤ ꯑꯃꯒꯤ ꯃꯤꯌꯥꯝ ꯄꯨꯜꯂꯕ ꯃꯇꯨꯡꯗ ꯃꯤꯐꯝ ꯄꯥꯡꯊꯣꯛꯈꯤꯕꯅꯤ ꯃꯤꯐꯝ ꯑꯁꯤꯅ ꯇꯣꯉꯥꯟ ꯇꯣꯉꯥꯟꯕ ꯋꯥꯔꯦꯞꯁꯤꯡ ꯂꯧꯈꯤꯕꯒ ꯏꯔꯣꯏꯂꯅ ITLFꯅ ꯆꯌꯣꯜ ꯑꯅꯤꯒꯤ ꯃꯇꯝ ꯄꯤꯔꯗꯨꯅ ꯃꯁꯤꯒꯤ ꯃꯅꯨꯡꯗ ꯃꯈꯣꯏꯅ ꯇꯥꯜꯂꯤꯕ ꯗꯤꯃꯥꯟ ꯑꯁꯤ ꯄꯤꯗ꯭ꯔꯕꯗꯤ ꯃꯈꯣꯏꯒꯤ ꯑꯦꯔꯤꯌꯥꯗ ꯍꯤꯔꯝ ꯈꯨꯗꯤꯡꯃꯛꯇ ꯇꯣꯉꯥꯟ ꯇꯣꯉꯥꯟꯕ ꯂꯩꯉꯥꯛ ꯋꯥꯌꯦꯜ ꯆꯠꯊꯖꯔꯒꯅꯤ ꯍꯥꯏꯅ ꯂꯥꯎꯊꯣꯛꯈꯤꯕꯅꯤ ITLFꯅ ꯊꯥꯡꯖꯜꯂꯛꯂꯤꯕ ꯈꯣꯡꯊꯥꯡ ꯑꯁꯤꯗꯤ ꯍꯨꯏꯅꯥꯎ ꯃꯆꯥ ꯂꯨꯅ ꯇꯧꯔꯒ ꯂꯩꯇꯣꯟ ꯂꯦꯛꯏ ꯍꯥꯏꯕꯗꯨꯅꯤ ꯍꯥꯏꯗꯕ ꯌꯥꯔꯣꯏ ꯃꯔꯝꯗꯤ ꯃꯈꯣꯏꯅ ꯏꯟꯁꯤꯟꯗꯨꯅ ꯆꯠꯊꯔꯛꯂꯤꯕ ꯇꯝꯊꯤꯔꯕ ꯂꯥꯟ ꯑꯁꯤ ꯍꯧꯖꯤꯛ ꯊꯥ 8 ꯐꯥꯖꯤꯜꯂꯛꯀꯗꯧꯔꯕ ꯐꯥꯎꯕꯗ ꯌꯨꯅꯤꯌꯟ ꯂꯩꯉꯥꯛꯅ ꯃꯈꯣꯏꯒꯤ ꯗꯤꯃꯥꯟ ꯑꯁꯤ ꯄꯤꯒꯅꯤ ꯅꯠꯇ꯭ꯔꯒ ꯄꯤꯔꯣꯏ ꯍꯥꯏꯕꯒꯤ ꯋꯥꯐꯝ ꯐꯣꯡꯗꯣꯛꯇ꯭ꯔꯤꯕꯅꯤ ꯃꯅꯤꯄꯨꯔ ꯂꯩꯉꯥꯛꯀꯤ ꯃꯥꯏꯀꯩꯗꯒꯤꯁꯨ ꯆꯠꯊꯔꯛꯂꯤꯕ ꯂꯥꯟ ꯑꯁꯤ ꯊꯥ 6 ꯍꯦꯟꯖꯜꯂꯛꯂꯕ ꯐꯥꯎꯕꯗ ꯁ꯭ꯇꯦꯠ ꯂꯩꯉꯥꯛꯀꯤ ꯑꯣꯏꯕ ꯑꯔꯣꯏꯕ ꯐꯤꯔꯦꯞ ꯑꯃ ꯂꯧꯗꯨꯅ ꯌꯨꯅꯤꯌꯟ ꯂꯩꯉꯥꯛꯀꯤ ꯂꯨꯆꯤꯡꯕꯁꯤꯡꯗ ꯈꯪꯍꯟꯕ ꯂꯩꯇ꯭ꯔꯤꯕꯅꯤ ꯊꯣꯏꯗꯣꯛ ꯍꯦꯟꯗꯣꯛꯅ ꯃꯅꯤꯄꯨꯔ ꯂꯩꯉꯥꯛꯀꯤ ꯃꯤꯅꯤꯁꯇꯔ ꯑꯃꯁꯨꯡ MLA ꯆꯔꯣꯡ ꯑꯃꯅ ꯗꯦꯜꯂꯤꯗ ꯆꯠꯇꯨꯅ ꯄ꯭ꯔꯥꯏꯝ ꯃꯤꯅꯤꯁꯇꯔ ꯎꯅꯖꯒꯦ ꯍꯥꯏꯖꯔꯨꯕ ꯐꯥꯎꯕꯗ ꯃꯤꯀꯨꯞ ꯑꯃꯒꯤ ꯃꯇꯝ ꯐꯥꯎꯕ ꯄꯤꯔꯛꯈꯤꯗꯕꯅꯤ ꯐꯤꯕꯝ ꯑꯁꯤ ꯌꯧꯔꯛꯂꯕ ꯐꯥꯎꯕꯗ ꯃꯅꯤꯄꯨꯔ ꯂꯩꯉꯥꯛꯅ ꯔꯤꯂꯤꯐ ꯀꯦꯝꯞꯁꯤꯡꯗ ꯂꯩꯔꯛꯂꯤꯕꯁꯤꯡꯒꯤ ꯑꯋꯥꯠ ꯑꯄꯥ ꯌꯦꯡꯁꯤꯟꯕ ꯄꯤꯕ ꯌꯥꯕ ꯇꯦꯡꯕꯥꯡ ꯄꯤꯕꯗ ꯅꯠꯇꯅ ꯍꯧꯖꯤꯛ ꯐꯥꯎꯕꯗ ꯂꯦꯞꯇ꯭ꯔꯤꯕ ꯂꯥꯟ ꯑꯁꯤꯒꯤ ꯃꯇꯥꯡꯗ ꯆꯞ ꯆꯥꯕ ꯐꯤꯔꯦꯞ ꯑꯃ ꯌꯨꯅꯤꯌꯟ ꯂꯩꯉꯥꯛꯇ ꯈꯪꯍꯟꯗꯕꯇ ꯅꯠꯇꯅ ꯃꯅꯤꯄꯨꯔ ꯃꯤꯌꯥꯝꯗꯁꯨ ꯈꯪꯍꯟꯗ꯭ꯔꯤꯕꯅꯤ ꯃꯁꯤꯃꯛꯅ ITLFꯅ ꯐꯝꯕ ꯆꯠꯂꯒ ꯍꯤꯞꯄ ꯆꯠꯂꯤ ꯍꯥꯏꯕꯒꯤ ꯐꯤꯕꯝꯗ ꯃꯈꯜ ꯀꯌꯥꯒꯤ ꯑꯀꯟꯕ ꯈꯣꯡꯖꯪ ꯆꯪꯁꯤꯜꯂꯛꯇꯨꯅ ꯃꯈꯣꯏꯒꯤ ꯗꯤꯃꯥꯟ ꯐꯪꯅꯅꯕ ꯍꯣꯠꯅꯔꯛꯄ ꯃꯁꯥꯅ ꯇꯥꯕꯅꯤ ꯑꯗꯨꯕꯨ ITLFꯀꯤ ꯋꯥꯐꯝ ꯑꯁꯤ ꯇꯥꯔꯕ ꯃꯇꯨꯡꯗ ꯍꯧꯖꯤꯛꯁꯨ ꯃꯅꯤꯄꯨꯔ ꯂꯩꯉꯥꯛꯅ ꯌꯨꯅꯤꯌꯟ ꯂꯩꯉꯥꯛꯀꯤ ꯄꯨꯡꯂꯣꯟ ꯉꯥꯏꯗꯨꯅ ꯖꯒꯣꯏ ꯁꯥꯅꯅꯕ ꯊꯧꯔꯥꯡ ꯇꯧꯗꯨꯅ ꯂꯩꯈꯤꯒꯗꯧꯔꯤꯕ꯭ꯔꯥ ꯍꯥꯏꯕꯁꯤ ꯃꯤꯌꯥꯝꯒꯤ ꯋꯥꯍꯪ ꯑꯣꯏꯔꯛꯂꯕꯅꯤ ꯁꯥꯔꯤꯉꯩꯗ ꯌꯩꯍꯧ ꯍꯥꯏꯕꯗ ꯐꯝ ꯊꯥꯗꯣꯛꯍꯟꯅꯤꯡꯕ ꯑꯣꯏꯅ ꯂꯥꯟꯅ ꯈꯟꯈꯤꯕꯗꯨ ꯍꯧꯖꯤꯛꯇꯤ ꯆꯌꯣꯜ ꯑꯅꯤꯒꯤ ꯃꯇꯨꯡꯗ ꯀꯔꯤ ꯊꯣꯔꯛꯀꯗꯒꯦ ꯌꯦꯡꯈꯤꯕ ꯇꯥꯔꯤ